Itaw si Hugulo ka daw magitaw! Karino ay nataw ko na ba siya? Lukam, tahang nataw riba siya karino. Kulapat siya lang magimiyot minaibo, kang mangamde sa sancherak tamtitat na nahagnahay kiwalay ni Lukam. Aduga kasi, masinahang napangtog riba siya na karima daw kahubagin ni Lukam. 하이, 나로 시리 강나버디 꼭 바이투어마더라. 뭐라 아무더라 합신드나 꼭 부드는 짤코드나 띵타나 오이나 깝드는 레이브기 까는 뭐 못가리노. 톡도 아시면 토크라보니나 나코이 아이 하기 방갈 이띠짱이 마탕 뻑탕 비내라가니다. 마도기다 막 간질러라버디 쏙 독자닝 아이브 레이리바 루까마야 민챗 우롱 킨바시에 하기디 코이다 아자비 아로우마헤이다. Lukam, nakakinaong natawsing na sidi, nayamba ipaw da, akihang ko ipaw rida. Kariyadom, nakakimamang iwasak ado ba tugay ng chatliba na. Asum na mihatam tiya sibu sa talaga, karamba kunjihan na daw. Kulasig luching purel o iliba, miyoy kuding buusit ka na ba Lukam? 아이, 놀랭 콤바, 뜸미네래요. 나학디 강이라. 오늘 먹싱 시부 오락나무 시험갈락바 마탐 싱나드다. 군자 싱니야나. 하라옹 이라이라이나. 타갈락과 밤토라. 헉직레리오 비벼마시. 마시부 시험 사락보다 야끼 턴다 먹나. 그야도 와키바. 그야도 호나키바. 미양 군자 뿌나 먹싱 시나. 아이부 오셔브 티브니 하이네 칸 기바나트라. 뭐코이 마삿 마따옥 싱나드나. 타모에 신노갈람라브디. 아숙가이 학 먹수 비벼마시 영나. 타모에 시깔람노이다. 마코이나 떠보는 마코이나 방바하이브드다 따레드나 호직대 아두디 너아까시 콜라하고 짤한바드게 해나 탐티보 오일까다우리브라 쿨라악바 짤람 하이브드까나 루캄 혹시 짜와 방드나 아따 쿤쿨리바 짱리바 요링탕드나 탐리브니 빠두브라 짤람바 하이브시 루캄 Naksi, ay ko'y kulak pa na di, matsagong kan na yukpi tapir kiban ko. Ay, tuleng ko ma! Natsinayado kemning drabadi, wado makaamo na tago no ay. Hoy, tawagi po di, kunjasing ay ko'y da ot kibasi mahangani. Mahapulay katahan na, kulak pa pamtuolag ilaw to pahay ba si di, miyampum na magkimanglan amakang. Adabo, nang amadi ay koyanina. Parang kayado mo sila duna. Maran matumayong makay hiram ko di magtana duna mang takon kibani. Tawag iba di. Mahang na tawri ba singa dubo. Mahay oy na hujik. Chaknibo oy na layba asimadi. Matikchari. Aduga, nakakitawang. Mitaw singa duna tamtiba hilak liba adu di. Pam na makiapaba di. Kariso mayon puraklay hayba, wayasi, nayamba nga sidin na pamdatamlangke. Pare. Matung tarak pada kari uwer kani hayba dadi, nahagiyeng ba hayba dada tari ni ko dadi. Ituan, karigino, ituan huwagi kula sibo, gohamasing otoklo marang kari ba sibo? Nungsiba wari mo kang lumalok siya. Nahakinarog na urasina amang lokchingjaw duda sang kiba numit adugi nung ngan ba duda akan mawasak ka magalo niya na kanawang misak ka mana amang lokpukon bili ba imala ni bimahaki mapamda niya kiba dagi nga sipo le krakchat pa asum nihalak ni kala ba imala ni bimahaki sa kinanong damkola sibo amok mahong na namutat pang nunggata ba masibo nga mga daba sidi atay ka na nasungan. Nahakimarog na ura mahakta na. Suwi na nangamgan. Ay, bili ba wapang masibo? Tasing labra ito. Siyang labni. Kulas na sao na ahong malaki maso. Kumabiya mo din na uragi hatagtagin. Hawjik di, wakal tiyan ba? Masagi o ijaba aning ba tapang topo kulakot sa lamba? Masaki matong ina. Maralang jagredo. Kamsay to'y ba? Ibong wani si. Makoy di lamsang lakpay waram lagan ito.
그리노 어쩌다 그를 랑시드나. 예, 이돈, 에코이 그리슈 와서디. 그리슈 싸다 쿰시. 아두먹 쌌시. 와서디다 이돈. 아이, 나 하기 각다만 칸마 야브라네. 나 따오마 시기디. 마루, 낭보 아람코랑 파오브라네. 에, 파오기 파오데마로. 이또한, 나 짜이 코이디 까리슈 파오자드레. 이또한 나이 코이부 아람코랑보 뽐나 로이나 꼭한 비크레. 아두나, 나 짜이 코이 까리슈 오마타 파오자드레. 이또한 부야암나 달가짜리. Hei, maduya dini. Na tona nung shibagi atu kaibida. Ayaya da wahi tampa deko. Lao, adu badi. Sara kainu kara taksilurasi. Natrabadi, ituan si wakal nungai kireko. Ada, lao adu badi. Sawa ina kara taknurasi. Masi sasidi, onthokna koi thomna hawkreda. Kayara khana mapung phana sohlaba isingi tonganba mahaw amasu silidana. 호이 마루, 탁이면 거의 비면 나이디. 나 시인의 굴tum. Adubu maro, horendi aikoi Shanghaidugi manungda kari karamba poram thaudang pangthokli haiba ado ningthina khangdoknabu honasi. 그나고 그러디 그당 장담 오이나 호기바 도독식문ning 싱드나 그리 수무티 포옹을 따오다 뚱민나도 먹이다 로신드는 내려무수 야늘래 마루 오이나 아이 학부 암음록 징자오다 로이 타나 먹이다막 시엠 사와 미급바드다 여기바 란미 깨아무로 멈수 상가의 애득이 만웅다 마타오 바나도 나오직 파오바 소이드나 내려게 Natte, 그이도 왜 알아봐야 한바 Naak saktan masi. Mani, naak, ni pa masyado ni. Miron o ikiba ni pa masyado. Natte, naak di sikra ba ni. Naak, asiba tawai ni. Hoibo, mangla taibang la. Hoibo matawa siba. Amukta pamtabiyo, nahak na mahaksi purachamam nahanba haibudu ohen. Natte. Hoy, nakaidaw nungda. Ay, gimitmak na ukiba isamak na hagtingna na. Tingna kiba tagdok amatada. Masi pabada kawa amadalaite. Mitki macho. Amadi, yetki mayuan na sitari ba dakpang masinatak. Mahakasi, kumabigi amata pokchaba. Mapari edo ni haiba. Kulak pa mahak na. Mapahamachabu punna. Manghan na ba honak kiba ni. 에이 가다 너와 콘제를 딱타봐 야드라나이 Nahak na mafam masida lagli basi. Na tau na pong na lagli bra. Natraga na. Karisula itaba. Milak ni Shanti. Apang ba mitang ba amagom lagli bra. 나학디 까람바노 묵시바 미샥싱 무토가삐바 미샥 나트라가나 까나고 뭐 팠다 미어이싱기 타윈진다 뭐 코이기다 막 레바 미샥라 Ya. Hai. Ni pamacha. Nawa yatang adabu. Karakkaji pajilawai. Laitun saru pandi matagom. Pangangang ba dudi. Otay lamlin mapam singdadi. Yaramasya. Ay koy nuratil sidadi. Kiragdandi pangmanatana nahak. Karishu mana pangloy kangjaway. Ay hakti. Yatang kayabu innangak chatliba. Lanmi yaman. 어떻게 나학 아숨마 웅앙 뭐야다바 니 핫바도 야탕 턱당 방톡이바 란미 나 코이고 뭐시디 일로 인가다만 니 핫바도기 뚱미나 짰바 미요이 란미부 아파부 군자아머니 하이닝이 일로 마하키 야탕보 일 마드나 나 코이디 빡차부수 히인간 Maro, yar, fammasida, pungpammasida madugi matamado. Natte, taptaro maro. Yare, tuminallerasi maro. 그리고 뭐 콜라학박이 미요이싱나 나학부 우크라바디 우크라바디 그도봐 그도고다봐 나항 아이블라이 하이드나 오일라올라오고 노리브라 아두분 학수 뭐 팜 시다길라 날림 하우리바는 미친 것이디 뚱미나도 막 라이키부터 나때 니 봐마자 허이나 탐리보 와펌마시디 아둠나 나때 나학나 탕실럭리베 콩탕 시길람 비마람다 거리슈 강이라 뽐나막 콩라바니 미요이 카라디 군자 카라디에도 막 콜라학바 망공하다 타sab을 lep드는 레이디벤
그리고봐 나학기 싹담시부 어묵 웃루바 톡라바디 나학부 로이타기와 팜마도 먹다다 나학디 미암싱 샹두나 소이드나 힘다 탈락에 하이레디니 빠마차 ꯃꯈꯣꯏꯅꯕꯨ ꯉꯝꯒꯅꯤ ꯈꯜꯂꯕꯗꯤ ꯑꯗꯨꯃꯛ ꯄꯥꯡꯊꯣꯛꯅꯕ ꯁꯦꯝ ꯁꯥꯖꯔꯁꯤ ꯉꯝꯂꯤꯃꯈꯩ ꯅꯍꯥꯛ ꯃꯐꯝ ꯑꯁꯤꯗꯒꯤ ꯈꯨꯗꯣꯡꯊꯤꯕꯗ ꯇꯥꯗ꯭ꯔꯤꯉꯩ ꯃꯇꯝ ꯑꯁꯤꯅ ꯊꯦꯡꯖꯤꯜꯂꯛꯇ꯭ꯔꯤꯉꯩ ꯈꯨꯜ ꯑꯁꯤꯕꯨ ꯊꯥꯗꯣꯛꯇꯨꯅ ꯆꯠꯈꯤꯕꯅ ꯅꯍꯥꯛꯀꯤ ꯍꯦꯟꯅ ꯈꯨꯗꯣꯡꯆꯥꯕꯗ ꯑꯣꯏꯒꯅꯤ ꯌꯦꯡꯉꯨ ꯀꯩꯊꯦꯜ ꯑꯁꯤꯗ ꯂꯩꯔꯤꯕ ꯃꯤꯑꯣꯏꯁꯤꯡ ꯑꯁꯤꯒꯤ ꯁꯛꯇꯝꯁꯤꯡ ꯑꯁꯤ ꯀꯨꯔꯨꯞ ꯀꯨꯔꯨꯞ ꯌꯦꯡꯂꯗꯨꯅ ꯇꯨꯃꯤꯟ ꯇꯨꯃꯤꯟ ꯂꯩꯊꯣꯛꯇꯨꯅ ꯌꯦꯡꯅꯔꯛꯂꯤꯕꯁꯤꯡ ꯑꯁꯤ ꯅꯃꯤꯠꯇ ꯑꯃꯨꯛꯇꯪ ꯌꯦꯡꯉꯨ ꯃꯁꯤꯗ ꯄꯣꯠꯂꯨꯝ ꯄꯨꯒꯗꯧꯔꯤꯕ ꯑꯁꯤ ꯅꯍꯥꯛ ꯈꯛꯇꯃꯛ ꯅꯠꯇꯦ ꯅꯍꯥꯛꯀ ꯂꯣꯏꯅꯅ ꯂꯥꯛꯃꯤꯟꯅꯔꯤꯕ ꯃꯤꯑꯣꯏꯁꯤꯡ ꯑꯃꯗꯤ ꯍꯣꯏ ꯑꯁꯤꯁꯨ ꯄꯨꯟꯅ ꯑꯋꯥꯐꯝꯗ ꯇꯥꯃꯤꯟꯅꯒꯗꯧꯔꯤꯕꯅꯤ ꯅꯍꯥꯛꯀꯤ ꯑꯅꯤꯡ ꯄꯦꯟꯗ ꯋꯥꯍꯩꯁꯤꯡ ꯑꯗꯨ ꯃꯐꯝ ꯑꯁꯤꯗꯗꯤ ꯄꯨꯡꯐꯝ ꯑꯗꯨ ꯆꯥꯗꯦꯗ ꯅꯤꯄꯥꯃꯆꯥ ꯑꯩꯍꯥꯛ ꯀꯥꯏꯅꯅꯕ ꯌꯥꯊꯪ ꯅꯤꯔꯒꯦ ꯑꯩꯕꯨ ꯃꯈꯣꯏꯒꯤ ꯋꯥꯔꯤꯁꯤꯡ ꯑꯁꯤꯒ ꯍꯥꯏꯔꯕꯗꯤ ꯑꯩꯒꯤ ꯆꯌꯣꯜ ꯄꯣꯛꯐꯝ ꯑꯁꯤ ꯈꯨꯗꯛ ꯑꯁꯤꯃꯛꯇꯗ ꯂꯣꯏꯁꯤꯟꯗꯨꯅ ꯆꯠꯈꯤꯕꯅ ꯐꯔꯤꯗ꯭ꯔꯥꯅꯤ ꯑꯩꯍꯥꯛꯁꯨ ꯑꯃꯨꯛ ꯑꯋꯥ ꯂꯥꯡꯗ ꯇꯥꯒꯗꯧꯔꯤꯕ꯭ꯔꯥ ꯇꯧꯔꯤꯕꯁꯤꯕꯨ ꯃꯔꯨ ꯃꯍꯥꯛꯅ ꯍꯥꯏꯔꯤꯕꯁꯤꯡ ꯑꯁꯤ ꯈꯟꯖꯤꯜꯂꯨꯔꯕꯗꯤ ꯑꯔꯥꯟꯕ ꯃꯆꯦꯠ ꯑꯃꯐꯥꯎ ꯌꯥꯎꯗ ꯋꯥꯍꯩ ꯄꯜꯇꯛ ꯅꯛꯁꯤꯜꯂꯛꯂꯤꯅꯤ ꯃꯔꯨ ꯑꯣꯏꯅꯤꯡꯕ ꯑꯣꯏꯖꯔꯁꯅꯨ ꯈꯨꯜꯁꯤꯗ ꯑꯩꯍꯥꯛ ꯑꯃꯨꯛ ꯍꯟꯗꯨꯅ ꯂꯥꯛꯂꯦ ꯍꯥꯏꯕ ꯄꯥꯎꯊꯥꯡ ꯑꯁꯤ ꯀꯅꯥꯒꯨꯝꯕ ꯑꯃꯗꯗꯤ ꯃꯔꯨ ꯑꯣꯏꯔꯝꯕꯁꯨ ꯌꯥꯏ ꯍꯣꯏ ꯃꯍꯥꯛꯁꯤ ꯅꯤꯡꯁꯤꯡꯕꯒꯨꯝ ꯃꯍꯥꯛꯀꯤ ꯃꯤꯡꯂꯦꯟ ꯑꯁꯦ ꯂꯥꯏꯔꯦꯟ ꯍꯥꯏꯅ ꯀꯧꯕꯅꯤ ꯈꯨꯜꯂꯥꯛꯄ ꯃꯍꯥꯛꯅ ꯃꯇꯝ ꯀꯨꯏꯅ ꯁꯥꯡꯅ ꯑꯆꯥꯟꯕ ꯍꯨꯏ ꯑꯃꯒꯨꯝ ꯂꯣꯏꯗꯨꯅ ꯊꯝꯕꯅꯤ ꯍꯧꯖꯤꯛꯇꯤ ꯐꯝꯗꯥꯈ꯭ꯔꯦ ꯍꯥꯏꯅꯁꯨ ꯇꯥꯏ ꯑꯗꯨ ꯑꯣꯏꯔꯕꯗꯤ ꯑꯩꯈꯣꯏ ꯃꯇꯝ ꯂꯩꯇ꯭ꯔꯦ ꯉꯁꯤꯃꯛ ꯑꯍꯤꯡꯁꯤꯃꯛꯇꯗ ꯈꯨꯜꯂꯥꯛꯄꯒꯤ ꯃꯤꯌꯨꯝ ꯁꯪꯒꯥꯏ ꯑꯗꯨꯗ ꯆꯪꯒꯗꯕꯅꯤ ꯁꯦꯡꯂꯕ꯭ꯔꯥꯅꯤ ꯃꯔꯨ ꯑꯍꯤꯡ ꯑꯁꯤꯃꯛꯇꯗ ꯄꯣꯔꯝ ꯅꯤꯡꯊꯤꯅ ꯈꯪꯗ꯭ꯔꯤꯉꯩ ꯃꯗꯨꯕꯨ ꯑꯣꯏꯊꯣꯛꯀꯗ꯭ꯔꯥꯅꯤ ꯃꯔꯨ ꯑꯩꯈꯣꯏ ꯑꯁꯨꯝ ꯌꯦꯡꯗꯨꯅ ꯂꯩꯕꯒꯤ ꯃꯇꯝ ꯅꯠꯇ꯭ꯔꯦ ꯑꯩꯒꯤ ꯏꯄꯥꯒꯤ ꯃꯤꯡꯆꯠ ꯂꯝꯆꯠꯄꯨꯁꯨ ꯂꯥꯟꯅ ꯄꯥꯎꯊꯣꯛꯂꯒ ꯃꯈꯣꯏꯅ ꯏꯄꯥ ꯏꯆꯥꯒꯤ ꯄꯨꯟꯁꯤꯕꯨ ꯃꯥꯡꯍꯟꯅꯕ ꯑꯗꯨꯛ ꯃꯤꯆꯩ ꯊꯤꯅ ꯑꯣꯠꯄꯤꯈꯤ ꯁꯪꯒꯥꯏ ꯑꯗꯨꯗ ꯂꯩꯔꯤꯕ ꯑꯣꯏꯗꯕ ꯃꯤꯅꯝꯕꯁꯤꯡ ꯑꯗꯨ ꯃꯔꯨꯞ ꯊꯨꯞꯅ ꯃꯥꯡꯍꯟꯕꯗ ꯅꯧꯔꯥꯏꯒꯤ ꯊꯋꯥꯏ ꯑꯁꯤ ꯊꯥꯔꯕꯁꯨ ꯊꯥꯅ ꯑꯃꯨꯛ ꯈꯣꯡꯐꯝ ꯂꯩꯈ꯭ꯔꯔꯣꯏ ꯁꯪꯒꯥꯏ ꯑꯗꯨꯗꯤ ꯍꯧꯖꯤꯛ ꯃꯔꯣꯜ ꯑꯍꯨꯝꯒꯤ ꯃꯤꯠꯌꯦꯡꯅ ꯌꯦꯡꯁꯤꯟꯗꯨꯅ ꯆꯦꯛꯁꯤꯟꯅ ꯉꯥꯛ ꯁꯦꯟꯗꯨꯅ ꯂꯩꯈ꯭ꯔꯕ ꯀꯔꯤꯒꯨꯝꯕ ꯅꯍꯥꯛꯅ ꯃꯗꯨꯕꯨ ꯂꯥꯟꯅ ꯉꯝꯅ ꯆꯠꯀꯦ ꯍꯥꯏꯔꯕꯗꯤ ꯑꯁꯥꯎ ꯄꯔꯩ ꯆꯜꯂꯤꯕ ꯑꯗꯣ ꯈꯔ ꯈꯖꯤꯛꯀ ꯍꯦꯟꯅ ꯄꯔꯩ ꯆꯟꯗꯕ ꯌꯥꯈꯤꯔꯣꯏ ꯑꯁꯥꯎꯕꯅ ꯍꯦꯜꯂꯕꯗꯤ ꯄꯨꯝꯅꯃꯛ ꯉꯝꯗꯕ ꯑꯃꯠꯇ ꯂꯩꯇꯕꯅꯤ ꯅꯣꯡꯃ ꯍꯩ ꯅꯤꯡꯁꯤꯡꯉꯤ ꯃꯅꯥꯏꯁꯤꯡ ꯑꯗꯨꯒꯤ ꯑꯔꯣꯟꯕ ꯂꯝꯕꯤ ꯂꯤꯈꯨꯜ ꯑꯃ ꯅꯣꯡꯆꯨꯞ ꯊꯪꯕ ꯀꯥꯆꯤꯜ ꯑꯗꯨꯒꯤ ꯃꯔꯨꯝꯗ ꯅꯨꯡꯅ ꯁꯥꯕ ꯐꯛꯂꯥꯡ ꯑꯃ ꯂꯩꯕꯅꯤ ꯑꯍꯤꯡꯒꯤ ꯑꯊꯦꯡꯕ ꯇꯥꯡꯂꯧꯅ ꯌꯧꯔꯛꯄ ꯃꯇꯝꯗ ꯃꯩꯉꯥꯜ ꯑꯃꯇ ꯃꯅꯥꯏ ꯑꯃꯇ ꯀꯅꯥ ꯑꯃꯇ ꯆꯦꯛꯃꯨꯛ ꯂꯥꯎꯗꯕ ꯃꯐꯝ ꯑꯃ ꯑꯗꯨꯕꯨ ꯀꯔꯤꯒꯨꯝꯕ ꯃꯅꯨꯡ ꯑꯗꯨꯗ ꯈꯨꯜꯂꯥꯛꯄ ꯃꯍꯥꯛ ꯂꯩꯔꯝꯂꯕꯗꯤ ꯑꯗꯨ ꯑꯣꯏꯔꯕꯗꯤ ꯏꯄꯥ ꯄꯟꯊꯧ ꯃꯥꯎꯕꯤꯒꯤ ꯌꯥꯊꯪ ꯇꯨꯡꯏꯟꯅ ꯍꯥꯏꯈꯤꯕ ꯑꯗꯨꯃꯛ ꯍꯣꯡꯕ ꯇꯧꯗ ꯃꯍꯥꯛꯀꯤ ꯃꯥꯏꯊꯣꯡ ꯃꯃꯤꯠ ꯑꯅꯤ ꯑꯗꯨꯗ ꯀꯨꯞꯇ ꯃꯈꯩ ꯌꯦꯡꯒꯅꯤ ꯑꯩꯈꯣꯏꯅ ꯆꯪꯕ ꯇꯥꯔꯕꯗꯤ ꯏꯈꯦꯡ ꯏꯈꯧ ꯂꯥꯡꯕꯒꯤꯗꯃꯛ ꯀꯨꯝ ꯑꯣꯏꯍꯟ ꯊꯣꯛꯍꯟꯒꯨꯝꯁꯤ ꯁꯦꯟꯅꯕ ꯃꯤꯑꯣꯏꯁꯤꯡꯗꯨꯈꯛ ꯑꯆꯨꯝꯕꯗꯨꯈꯛ ꯑꯃꯗꯤ ꯇꯨꯃꯤꯟꯅ ꯆꯦꯛꯃꯨꯛ ꯂꯥꯎꯍꯟꯕ ꯇꯧꯗ ꯃꯔꯝꯁꯤꯡ ꯑꯗꯨꯕꯨ ꯊꯨꯅꯃꯛ ꯄꯥꯡꯊꯣꯛꯂꯕ ꯃꯇꯨꯡ ꯁꯪꯒꯥꯏ ꯑꯗꯨꯒꯤ ꯃꯅꯥꯏ ꯄꯨꯝꯅꯃꯛ ꯅꯤꯜ ꯈꯣꯡꯂꯛꯇ꯭ꯔꯤꯉꯩ ꯈꯣꯡꯂꯩꯔꯛꯇꯕ ꯌꯥꯔꯣꯏ ꯃꯈꯣꯏꯅ ꯅꯨꯡꯇꯤ ꯅꯨꯃꯤꯠ ꯈꯨꯗꯤꯡꯒꯤ ꯏꯁꯣꯔꯕꯨ ꯅꯤꯡꯖꯕ ꯇꯣꯉꯥꯟꯕ ꯀꯥꯖꯥꯎ ꯑꯃ ꯂꯩꯕꯅꯤ ꯃꯗꯨꯒꯤ ꯃꯅꯨꯡ ꯑꯔꯣꯟꯕ ꯀꯥꯅꯨꯡ ꯑꯃꯁꯨ ꯂꯩꯕꯅꯤ ꯃꯗꯨꯗ ꯅꯍꯥꯛꯀꯤ ꯄꯟꯊꯧ ꯀꯨꯃꯥꯕꯤ ꯃꯍꯥꯛꯅ ꯏꯔꯝꯕ ꯋꯥꯔꯣꯜ ꯀꯌꯥ ꯑꯃꯁꯨ ꯈꯨꯖꯤꯛ ꯇꯥꯗꯨꯅ ꯂꯩꯔꯤꯕꯅꯤ ꯑꯔꯣꯟꯕꯁꯤꯡ ꯑꯗꯨꯕꯨ ꯉꯁꯤ ꯐꯥꯎꯕꯗ ꯀꯔꯤꯁꯨ ꯃꯊꯤ ꯐꯣꯡꯗꯅ ꯎꯠꯅ ꯋꯥꯏꯅ ꯀꯨꯞꯁꯤꯜꯂꯗꯨꯅ ꯑꯗꯨꯃꯛ ꯊꯝꯂꯤꯕꯅꯤꯗꯣ ꯃꯐꯝ ꯑꯗꯨꯃꯛꯇꯗꯅꯤ ꯑꯩꯍꯥꯛꯅꯁꯨ ꯈꯣꯡꯗꯣꯏꯕ ꯄꯥꯝꯂꯤꯕꯁꯦ ꯄꯤꯛꯂꯕ ꯑꯔꯣꯟꯕ ꯀꯥꯅꯨꯡ ꯑꯗꯨꯗꯅꯤ ꯑꯆꯨꯝꯕ ꯀꯌꯥꯒꯤ ꯋꯥꯍꯩꯁꯤꯡꯕꯨ ꯌꯥꯇꯥꯗꯨꯅ ꯈꯨꯝꯒꯠ ꯍꯧꯒꯠꯄꯁꯨ ꯉꯝꯗꯦ ꯃꯈꯣꯏꯒꯤ ꯃꯤꯀꯞ ꯃꯤꯔꯥꯎꯈꯣꯜꯕꯨ ꯀꯅꯥꯅꯁꯨ ꯇꯥꯕꯤꯎꯕꯗꯤ ꯈꯟꯅ ꯋꯥꯔꯧꯖꯔꯤꯕ ꯃꯌꯦꯛꯁꯤꯡ ꯑꯗꯨꯅ ꯂꯩꯔꯤꯕ ꯃꯐꯝ ꯑꯗꯣ ꯃꯈꯣꯏꯅ ꯑꯩꯈꯣꯏꯕꯨ ꯀꯔꯤꯒꯨꯝꯕ ꯐꯥꯔꯕꯗꯤ ꯆꯦꯟꯒꯨꯝꯁꯤꯀꯣ ꯑꯩꯈꯣꯏ
ꯑꯗꯨ ꯑꯣꯏꯔꯕꯗꯤ ꯑꯩꯈꯣꯏ ꯐꯥꯍꯟꯕ ꯌꯥꯗꯦꯀꯣ ꯍꯣꯔꯦꯟꯒꯤ ꯅꯨꯡꯗꯥꯡ ꯑꯍꯤꯡꯁꯦ ꯑꯩꯈꯣꯏ ꯃꯤꯀꯨꯞ ꯑꯃ ꯐꯥꯎꯕ ꯁꯣꯏꯍꯟꯕ ꯇꯧꯗꯅ ꯀꯕꯣ ꯀꯩꯒꯤ ꯃꯇꯧꯒꯨꯝ ꯂꯧꯅ ꯄꯥꯡꯊꯣꯛꯂꯁꯤ ꯀꯕꯣ ꯀꯩꯒꯤ ꯃꯇꯧꯒꯨꯝ ꯌꯥꯡꯅ ꯃꯤꯀꯨꯞ ꯅꯥꯍꯨꯝꯁꯤꯡꯅ ꯄꯟꯊꯨꯡ ꯑꯗꯨꯗꯃꯛ ꯎꯅ ꯑꯈꯥꯕ ꯊꯃꯣꯏ ꯄꯨꯛꯆꯦꯜ ꯆꯦꯟꯅ ꯄꯥꯡꯊꯣꯛꯂꯁꯤ ꯍꯧꯈꯤꯕ ꯊꯧꯗꯣꯛꯁꯤꯡ ꯑꯗꯨꯗ ꯄꯥꯟꯗꯝꯅ ꯃꯗꯨꯇꯃꯛ ꯅꯤꯡꯁꯤꯡꯅ ꯑꯩꯈꯣꯏ ꯊꯕꯛ ꯂꯃꯟ ꯑꯗꯨꯅ ꯃꯔꯣꯜ ꯂꯣꯜꯂꯁꯤ ꯅꯈꯣꯏ ꯃꯌꯥꯝꯅ ꯑꯀꯤꯇꯨꯖꯨꯡ ꯐꯥꯎꯅꯔꯤꯕ ꯈꯨꯂꯥꯛꯄ ꯃꯍꯥꯛ ꯍꯤꯡꯉꯤ ꯑꯗꯨꯕꯨ ꯈꯨꯂꯥꯛꯄ ꯍꯥꯏꯕ ꯐꯝꯊꯣꯜ ꯑꯗꯨꯗꯗꯤ ꯑꯃꯨꯛ ꯍꯟꯅ ꯐꯝꯕꯥꯜ ꯀꯥꯈꯤꯗ꯭ꯔꯦ ꯅꯍꯥꯛ ꯀꯅꯥꯅꯣ ꯑꯩꯍꯥꯛ ꯑꯆꯨꯝꯕ ꯑꯃꯗꯤ ꯑꯔꯥꯟꯕꯕꯨ ꯁꯦꯟꯅꯔꯤꯕ ꯊꯋꯥꯏ ꯑꯃꯁꯨꯡ ꯑꯩꯅ ꯈꯨꯜ ꯑꯁꯤꯗ ꯂꯩꯔꯤꯕ ꯈꯨꯟꯖꯥ ꯄꯨꯝꯅꯃꯛꯀꯤ ꯅꯨꯡꯗ ꯐꯨꯝꯗꯨꯅ ꯊꯝꯂꯤꯕ ꯑꯆꯨꯝꯕꯒꯤꯗꯃꯛ ꯂꯦꯞꯄ ꯐꯣꯡꯗꯣꯛꯄ ꯉꯝꯂꯤꯕꯁꯤꯡ ꯑꯗꯨꯕꯨ ꯄꯨꯝꯅꯃꯛ ꯈꯪꯏ ꯍꯥꯏꯅꯤꯡꯉꯤꯕ ꯋꯥꯔꯣꯜ ꯑꯗꯣ ꯁꯦꯡꯉꯣ ꯑꯗꯨꯝꯅ ꯋꯥꯈꯜ ꯆꯃꯝꯅꯍꯟꯕꯒꯤ ꯃꯇꯝ ꯑꯩꯈꯣꯏꯗ ꯂꯩꯇ꯭ꯔꯦ ꯑꯩꯈꯣꯏꯅ ꯇꯧꯔꯤꯕ ꯑꯁꯦ ꯄꯨꯟꯁꯤꯒꯤ ꯆꯥꯡꯌꯦꯡ ꯂꯃꯟ ꯀꯌꯥ ꯑꯃꯕꯨ ꯑꯃꯨꯛ ꯈꯨꯠꯁꯤꯟꯒꯦ ꯍꯥꯏꯗꯨꯅ ꯃꯄꯨꯡ ꯐꯥꯕ ꯄꯨꯟꯁꯤ ꯑꯃꯕꯨ ꯑꯃꯨꯛ ꯅꯧꯍꯧꯅꯅ ꯈꯨꯠꯁꯤꯜꯂꯤꯕꯅꯤ ꯑꯗꯨꯗꯤ ꯍꯥꯏꯔꯒꯦ ꯇꯥꯎ ꯃꯨꯟꯅ ꯇꯥꯎ ꯈꯨꯂꯥꯛꯄ ꯃꯃꯥꯡꯉꯩ ꯈꯨꯂꯥꯛꯄ ꯍꯧꯖꯤꯛ ꯁꯥ ꯑꯃꯒꯤ ꯃꯇꯧꯒꯨꯝ ꯃꯈꯣꯡ ꯃꯈꯨꯠ ꯄꯨꯝꯅꯃꯛ ꯆꯣꯠꯂꯤ ꯊꯥꯡꯗꯨꯅ ꯊꯝꯈ꯭ꯔꯦ ꯃꯣꯠꯂꯕ ꯎꯕꯗ ꯍꯪꯒꯣꯏ ꯇꯨꯒꯠꯆꯔꯕ ꯃꯇꯝ ꯃꯍꯥꯛꯀꯤ ꯃꯤꯠꯌꯦꯡ ꯃꯃꯤꯠ ꯑꯅꯤꯗꯨꯅ ꯇꯥꯛꯂꯤ ꯑꯃꯨꯛ ꯍꯟꯅ ꯍꯥꯟꯅꯒꯨꯝ ꯍꯟꯖꯤꯜꯂꯛꯅ ꯋꯥꯍꯩ ꯊꯧꯗꯥꯕ ꯌꯥꯔꯔꯣꯏ ꯍꯥꯏ ꯃꯆꯤꯜ ꯑꯗꯨꯗꯒꯤ ꯊꯣꯛꯂꯤ ꯄꯤꯕꯤꯌꯨ ꯄꯤꯕꯤꯌꯨ ꯍꯥꯏ ꯀꯔꯤ ꯃꯈꯣꯏꯅ ꯍꯥꯏꯔꯤ ꯃꯗꯨꯗꯤ ꯇꯧꯔꯤꯕ ꯄꯨꯝꯅꯃꯛꯁꯤꯡ ꯑꯗꯨ ꯃꯍꯥꯛꯀꯤ ꯃꯇꯤꯛ ꯃꯌꯥꯏꯕꯨ ꯆꯝꯍꯟꯅꯕ ꯃꯍꯨꯁꯤꯡ ꯑꯗꯨꯕꯨ ꯃꯥꯡꯍꯟꯅꯕꯅꯤ ꯍꯥꯏ ꯑꯗꯨꯕꯨ ꯃꯁꯤ ꯄꯨꯝꯅꯃꯛꯁꯤꯡ ꯑꯁꯤꯒꯤ ꯃꯔꯨꯝꯗ ꯈꯨꯠꯁꯨ ꯊꯥꯡꯁꯥꯡꯒꯤ ꯃꯌꯥꯗꯒꯤꯁꯨ ꯍꯦꯟꯅ ꯊꯧꯔꯕ ꯋꯥꯍꯩ ꯂꯧꯁꯤꯡ ꯂꯩꯔꯕ ꯅꯤꯄꯥ ꯑꯃꯈꯛ ꯂꯩ ꯃꯍꯥꯛ ꯑꯗꯨꯗꯤ ꯂꯨꯀꯥꯝ ꯀꯔꯤ ꯍꯥꯏꯕ ꯂꯨꯀꯥꯝ ꯑꯗꯨꯛ ꯇꯝꯊꯤꯕ ꯃꯍꯨ ꯄꯨꯕ ꯇꯝꯕ ꯂꯨꯀꯥꯝ ꯃꯍꯥꯛꯇꯨꯅꯤ ꯍꯥꯏꯕ ꯑꯗꯨꯕꯨ ꯃꯍꯥꯛꯇꯤ ꯃꯇꯧ ꯀꯔꯝꯅ ꯁꯨꯞꯅꯒꯤ ꯈꯨꯜꯂꯥꯛꯄꯒꯤ ꯃꯤꯑꯣꯏꯁꯤꯡꯕꯨ ꯄꯥꯟꯅꯕꯅꯤ ꯃꯍꯥꯛꯇꯤ ꯈꯨꯜꯂꯥꯛꯄꯒꯤ ꯂꯝꯗꯥꯡ ꯑꯃꯈꯛꯅꯤ ꯃꯍꯥꯛꯇꯤ ꯑꯗꯨꯕꯨ ꯂꯝꯗꯥꯡ ꯃꯁꯥꯗꯨꯅ ꯍꯧꯖꯤꯛꯇꯤ ꯅꯨꯔꯥꯊꯦꯜꯒꯤꯅꯤ ꯍꯥꯏꯕꯗ ꯄꯨꯝꯅꯃꯛ ꯃꯍꯥꯛꯅ ꯆꯨꯛꯂꯤꯁꯤꯡ ꯑꯗꯨꯕꯨ ꯁꯨꯄꯥꯏ ꯄꯥꯏꯁꯤꯟꯗꯨꯅ ꯊꯝꯈ꯭ꯔꯕꯅꯤ ꯐꯝꯕꯥꯜ ꯑꯗꯨꯗ ꯐꯝꯂꯤꯕ ꯅꯤꯄꯥ ꯃꯆꯥꯗꯨꯅ ꯇꯣꯂꯦꯟ ꯈꯨꯝꯕ ꯃꯍꯥꯛꯇꯤ ꯀꯔꯤꯁꯨ ꯂꯩꯕ ꯅꯠꯇꯦ ꯁꯨꯞꯅꯇꯒꯤ ꯐꯝꯕꯥꯜ ꯑꯗꯨꯕꯨ ꯃꯤꯌꯥꯝ ꯃꯥꯡꯗ ꯃꯍꯥꯛꯀꯤ ꯃꯤꯡꯂꯦꯟ ꯑꯗꯨꯅ ꯃꯤꯟꯁꯤꯟꯕ ꯈꯛꯇꯃꯛ ꯀꯔꯤꯁꯨ ꯂꯩꯇꯅ ꯀꯔꯤꯁꯨ ꯈꯪꯖꯗꯕꯒꯨꯝ ꯍꯨꯏꯅꯥꯎ ꯃꯆꯥ ꯑꯃꯒꯨꯝ ꯃꯍꯥꯛꯇꯤ ꯅꯣꯛꯂꯤ ꯍꯥꯏꯔꯛꯄ ꯊꯧꯗꯥꯔꯛꯄ ꯊꯧꯔꯝ ꯊꯧꯗꯥ ꯈꯨꯗꯤꯡꯃꯛꯄꯨ ꯏꯟꯅ ꯉꯥꯛꯅ ꯆꯠꯂꯤ ꯃꯍꯥꯛꯀꯤ ꯋꯥꯈꯜ ꯑꯗꯨꯅꯗꯤ ꯀꯔꯤꯁꯨ ꯈꯟꯊꯖꯅ ꯍꯤꯔꯝ ꯑꯃꯠꯇꯗ ꯄꯥꯡꯊꯣꯛꯆꯕ ꯉꯝꯕ ꯃꯤꯑꯣꯏ ꯅꯠꯇꯦ ꯃꯇꯝ ꯄꯨꯝꯅꯃꯛꯇ ꯂꯨꯀꯣꯝ ꯇꯨꯃꯤꯟꯅꯇ ꯂꯩ ꯇꯨꯃꯤꯟꯅꯇ ꯌꯦꯡꯗꯨꯅ ꯂꯩ ꯃꯍꯥꯛꯅ ꯄꯥꯝꯕꯗꯤ ꯈꯨꯜꯂꯥꯛꯄꯕꯨ ꯂꯩꯈꯥ ꯇꯥꯍꯟꯕꯅꯤ ꯃꯗꯨꯃꯛꯅꯁꯨ ꯃꯍꯥꯛꯅ ꯍꯧꯖꯤꯛ ꯍꯧꯗꯨꯅ ꯄꯥꯜꯂꯛꯂꯤꯕꯅꯤ ꯑꯗꯨ ꯑꯣꯏꯔꯕꯗꯤ ꯄꯨꯝꯅꯃꯛ ꯍꯣꯡꯂꯕꯅꯤꯅ ꯑꯩꯈꯣꯏ ꯈꯨꯜꯂꯥꯛꯄ ꯍꯥꯏꯕ ꯃꯤꯡꯂꯦꯟ ꯑꯁꯤ ꯈꯛꯇꯗ ꯂꯃꯟ ꯇꯦꯝꯁꯤꯡꯕ ꯇꯣꯛꯂꯁꯤ ꯃꯗꯨꯒꯤ ꯃꯔꯨꯝꯗ ꯀꯅꯥꯅ ꯀꯔꯤ ꯄꯣꯔꯝ ꯁꯤꯜꯂꯤ ꯌꯥꯠꯂꯤ ꯍꯥꯏꯕꯗꯨꯁꯨ ꯌꯦꯡꯁꯤꯟꯅ ꯄꯨꯝꯅꯃꯛ ꯑꯗꯨꯕꯨ ꯂꯥꯟꯊꯦꯡꯅꯔꯁꯤ ꯅꯈꯣꯏꯅ ꯆꯨꯝꯕ ꯑꯗꯨꯕꯨ ꯄꯥꯝꯂꯕꯗꯤ ꯑꯩꯅ ꯁꯣꯏꯗꯅ ꯅꯈꯣꯏꯕꯨ ꯑꯁꯦꯡꯕ ꯈꯨꯜꯂꯥꯛꯄ ꯑꯗꯨꯅ ꯌꯨꯛꯂꯤꯡ ꯊꯥꯡꯗꯨꯅ ꯂꯩꯔꯤꯕ ꯃꯐꯝ ꯑꯗꯨ ꯌꯧꯅ ꯄꯨꯒꯅꯤ ꯑꯩꯗꯤ ꯃꯃꯤꯠ ꯑꯅꯤꯗꯨꯗ ꯌꯦꯡꯗꯨꯅ ꯂꯩꯒꯅꯤ ꯑꯗꯨꯒ ꯍꯪꯒꯅꯤ ꯃꯍꯥꯛꯀꯤ ꯃꯈꯨꯠꯃꯛꯅ ꯍꯥꯠꯇꯨꯅ ꯌꯥꯏꯕꯤ ꯊꯋꯥꯏꯕꯨ ꯂꯧꯕꯤꯈ꯭ꯔꯕ ꯃꯤꯁꯛ ꯑꯗꯨꯕꯨ ꯅꯤꯡꯁꯤꯡꯂꯤꯕ꯭ꯔꯥ ꯍꯥꯏꯗꯨꯅ ꯑꯩꯒꯤ ꯑꯄꯣꯛꯄ ꯄꯟꯊꯧ ꯃꯍꯥꯛꯄꯨ ꯑꯗꯨ ꯑꯣꯏꯔꯕꯗꯤ ꯅꯍꯥꯛꯀꯤ ꯍꯧꯈꯤꯕ ꯄꯨꯟꯁꯤ ꯑꯗꯨꯕꯨ ꯑꯃꯨꯛ ꯍꯟꯖꯤꯜꯂꯛꯂꯕꯗꯤ ꯍꯧꯖꯤꯛ ꯑꯣꯏꯔꯤꯕ ꯄꯨꯟꯁꯤ ꯑꯁꯤꯕꯨꯗꯤ ꯃꯥꯌꯣꯛꯅꯕ ꯉꯝꯂꯗ꯭ꯔꯥ ꯂꯨꯀꯥ ꯃꯍꯥꯛꯅ ꯃꯔꯣꯜ ꯑꯃ ꯂꯧꯂꯛꯂꯕ ꯀꯥꯟꯗ ꯅꯠꯇ꯭ꯔꯒꯅ ꯏꯈꯦꯡ ꯆꯥꯏꯅꯔꯕ ꯃꯇꯨꯡꯗ ꯑꯩꯅ ꯑꯔꯥꯟꯕ ꯂꯃꯥꯏꯁꯤꯡ ꯑꯗꯨꯕꯨ ꯃꯊꯪ ꯃꯅꯥꯎ ꯅꯥꯏꯅ ꯇꯞꯅ ꯑꯃꯃꯝꯇ ꯑꯣꯏꯅ ꯃꯥꯡꯍꯟꯒꯅꯤ